ꯉꯁꯤ ꯀꯣꯟꯊꯧꯖꯝꯗ ꯐꯤꯂꯝ ꯀꯥꯞꯄꯁꯦ ꯃꯤ ꯂꯣꯏꯅ ꯀ꯭ꯌꯨꯗꯅꯤꯀꯣ ꯂꯦꯡꯅꯩꯁꯦ꯫ ꯃꯅꯨꯡꯗ ꯃꯤ ꯂꯣꯏ ꯊꯟꯈ꯭ꯔꯦ꯫ ꯑꯗꯣ ꯍꯧꯖꯤꯛ ꯀ꯭ꯌꯨꯗ ꯂꯣꯏꯅ ꯂꯦꯡꯅꯔꯤ꯫ ꯑꯗꯣ ꯌꯣꯠꯀꯤ ꯊꯃꯣꯏ ꯍꯥꯏꯔꯤꯕ ꯃꯅꯤꯄꯨꯔꯤ ꯐꯤꯆꯔ ꯐꯤꯂꯝ ꯑꯁꯤ ꯑꯍꯜ ꯂꯃꯟꯅ ꯌꯥꯝꯅ ꯄꯥꯝꯅꯕ, ꯃꯦꯁꯦꯖ ꯐꯖꯅ ꯄꯤꯕ ꯑꯗꯨꯒꯨꯝꯂꯕ ꯐꯤꯂꯝ ꯑꯃꯅꯤ꯫ ꯀꯅꯥꯒꯨꯝꯕꯅ ꯆꯦꯔꯤꯇꯤ ꯂꯧꯕꯤꯅꯤꯡꯕ ꯂꯩꯕ ꯇꯥꯔꯒꯁꯨ ꯑꯩꯉꯣꯟꯗ ꯑꯗꯨꯝ ꯄꯥꯎ ꯐꯥꯎꯕꯤꯔꯛꯄ ꯌꯥꯒꯅꯤ꯫ ꯑꯩꯒꯤ ꯐꯦꯁꯕꯨꯛ ꯄꯦꯖꯁꯦ ꯃꯌꯥꯝꯅꯁꯨ ꯐꯣꯂꯣ ꯇꯧꯁꯟꯕꯤꯌꯣ꯫ ꯑꯩ ꯃꯅꯨꯡꯒꯤ ꯑꯣꯏꯔꯤꯕ ꯐꯤꯕꯝ ꯑꯗꯒꯤ ꯑꯦꯅꯤ ꯃꯇꯝ ꯃꯇꯝꯒꯤ ꯑꯞꯗꯦꯠ ꯍꯥꯏꯇꯥꯔꯦ, ꯁꯦꯀꯦꯟ ꯈꯨꯗꯤꯡꯒꯤ ꯑꯞꯗꯦꯠ ꯇꯧꯖꯔꯒꯦ ꯃꯌꯥꯝ꯫ ꯑꯗꯨꯝ ꯃꯌꯥꯝ ꯆꯦꯔꯤꯇꯤ ꯂꯧꯕꯤꯅꯤꯡꯕ ꯂꯩꯔꯒꯁꯨ ꯑꯗꯨꯝ ꯄꯥꯎ ꯐꯥꯎꯕꯤꯕ ꯌꯥꯒꯅꯤꯀꯣ꯫ ꯑꯗꯣ ꯑꯩ ꯍꯥꯏꯐꯦꯠꯇꯪꯗꯤ ꯑꯩ ꯅꯝꯃꯒ ꯆꯪꯒꯦꯀꯣ꯫ ꯁꯤꯁꯦ ꯃꯣꯏ ꯇꯤꯀꯦꯠ ꯀꯛꯄ ꯀ꯭ꯌꯨ ꯂꯦꯡꯅꯕꯅꯤꯀꯣ꯫ ꯑꯩ ꯍꯥꯏꯐꯦꯠꯇꯪ ꯆꯪꯒꯦ꯫ ꯃꯅꯨꯡꯒꯤ ꯑꯣꯏꯔꯤꯕ ꯐꯤꯕꯝꯁꯦ ꯁꯤꯅꯤꯀꯣ꯫ ꯁꯤꯁꯦ ꯄꯨꯔꯥ ꯊꯜꯂꯦ꯫ ꯁꯤ ꯆꯥꯎꯋꯦ ꯁꯤꯁꯦ꯫ ꯁꯤ ꯄꯨꯡꯊꯟ ꯊꯜꯂꯦꯀꯣ꯫ ꯑꯗꯣ ꯍꯧꯖꯤꯛ ꯋꯥꯠꯂꯤ꯫ ꯃꯤꯁꯦ ꯄꯨꯔꯥ ꯐꯨꯜ ꯑꯣꯏꯈ꯭ꯔꯦ꯫ ꯆꯟꯕꯨ ꯆꯟꯅꯗ꯭ꯔꯦ꯫ ꯑꯩ ꯏꯃꯥ ꯏꯕꯦꯟ ꯈꯤꯇꯪ ꯆꯪꯖꯒꯦ꯫ Please, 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 please. ꯑꯗꯣ ꯀꯅꯥꯒꯨꯝꯕꯅ ꯆꯦꯔꯤꯇꯤ ꯂꯧꯕꯤꯅꯤꯡꯕ ꯂꯩꯔꯁꯨ ꯑꯩꯉꯣꯟꯗ ꯑꯗꯨꯝ ꯄꯥꯎ ꯐꯥꯎꯕꯤꯔꯛꯄ ꯌꯥꯒꯅꯤ꯫ Thank you.